ꯀꯛꯆꯤꯡ ꯗꯤꯁꯇ꯭ꯔꯤꯛꯀꯤ ꯄꯂꯦꯜꯗꯒꯤ ꯑꯥꯏꯃꯣꯜ ꯆꯠꯄꯒꯤ ꯂꯝꯕꯤꯗ ꯂꯩꯕ ꯃꯩꯇꯩꯒꯤ ꯁꯣꯃꯤꯜ ꯑꯃ ꯀꯨꯀꯤ ꯈꯨꯠꯂꯥꯏ ꯄꯥꯏꯕꯁꯤꯡꯅ ꯃꯩꯅ ꯇꯨꯝꯅ ꯊꯥꯔꯝꯂꯦ꯫ ꯊꯧꯗꯣꯛ ꯑꯗꯨꯗ ꯆꯦꯟꯅꯕꯅꯤ ꯆꯤꯡꯅꯕ ꯀꯨꯀꯤ ꯂꯝꯍꯦꯟꯕ 3 ꯇꯣꯉꯥꯟ ꯇꯣꯉꯥꯟꯕ ꯈꯨꯠꯁꯨ ꯈꯨꯠꯂꯥꯏ ꯀꯌꯥꯒ ꯀꯣꯟꯅꯅ ꯄꯂꯦꯜ ꯄꯨꯂꯤꯁꯅ ꯐꯥꯔꯦ꯫ ꯃꯩ ꯆꯥꯛꯄꯒꯤ ꯊꯧꯗꯣꯛ ꯑꯗꯨ ꯉꯁꯤ ꯅꯣꯡꯉꯥꯜꯂꯝꯗꯥꯏ ꯄꯨꯡ 2:30 ꯇꯥꯕ ꯃꯇꯝꯗ ꯊꯣꯛꯈꯤꯕꯅꯤ꯫ ꯃꯩ ꯆꯥꯛꯈ꯭ꯔꯕ ꯃꯤꯜ ꯑꯗꯨ ꯄꯂꯦꯜ ꯃꯅꯤꯡ ꯂꯩꯀꯥꯏꯗꯒꯤ ꯃꯨꯇꯨꯝ ꯔꯕꯤꯆꯟꯗ꯭ꯔ ꯀꯧꯕ ꯑꯃꯒꯤꯅꯤ꯫ ꯃꯩ ꯆꯥꯛꯄ ꯑꯗꯨꯗ ꯃꯤꯜꯒꯤ ꯃꯦꯁꯤꯟ ꯁꯪ ꯑꯃꯗꯤ ꯎꯁꯤꯡ ꯄꯨꯟꯅ ꯂꯨꯄꯥ ꯂꯥꯈ 90 ꯄꯣꯠꯂꯝ ꯑꯣꯟꯈ꯭ꯔꯦ꯫ ꯃꯩ ꯆꯥꯛꯄꯒꯤ ꯄꯥꯎ ꯑꯗꯨ ꯐꯪꯕꯒ ꯀꯛꯆꯤꯡ ꯐꯥꯌꯔ ꯁꯔꯚꯤꯁꯀꯤ ꯐꯥꯌꯔ ꯇꯦꯟꯗꯔ ꯃꯩ ꯀꯟꯕ ꯆꯪꯈꯤ, ꯑꯗꯨꯕꯨ ꯃꯩ ꯑꯗꯨ ꯀꯟꯕ ꯉꯝꯍꯧꯗꯅ ꯇꯨꯝꯅ ꯆꯥꯛꯈ꯭ꯔꯦ꯫ ꯑꯃꯔꯣꯝꯗ ꯃꯩ ꯆꯥꯛꯈ꯭ꯔꯕ ꯃꯇꯨꯡ ꯃꯤꯜ ꯑꯗꯨꯒꯤ ꯑꯀꯣꯏꯕꯗ ꯀꯛꯆꯤꯡ ꯗꯤꯁꯇ꯭ꯔꯤꯛ ꯄꯨꯂꯤꯁ, ꯇꯦꯡꯅꯧꯄꯜ ꯗꯤꯁꯇ꯭ꯔꯤꯛ ꯄꯨꯂꯤꯁ, BSF ꯑꯃꯗꯤ ꯑꯁꯥꯝ ꯔꯥꯏꯐꯜꯁꯀꯤ ꯇꯤꯝꯁꯤꯡꯅ ꯊꯤꯕ ꯍꯨꯝꯕꯒꯤ ꯊꯕꯛ ꯆꯠꯊꯈꯤ꯫ ꯊꯤꯕ ꯍꯨꯝꯕ ꯑꯗꯨꯗ ꯀꯨꯀꯤꯁꯤꯡꯒꯤ ꯕꯪꯀꯔ ꯀꯌꯥ ꯂꯩꯔꯝꯕꯒꯤ ꯃꯊꯛꯇ ꯀꯨꯀꯤ ꯂꯝꯍꯦꯟꯕ 3 ꯇꯣꯉꯥꯟ ꯇꯣꯉꯥꯟꯕ ꯈꯨꯠꯁꯨ ꯈꯨꯠꯂꯥꯏ ꯀꯌꯥꯒ ꯂꯣꯏꯅꯅ ꯐꯥꯒꯠꯈꯤ꯫ ꯄꯟꯕ ꯌꯥꯕꯗꯤ ꯃꯩ ꯆꯥꯛꯂꯤꯕ ꯃꯐꯝ ꯑꯗꯨ 26 ꯁꯦꯛꯇꯔ ꯑꯁꯥꯝ ꯔꯥꯏꯐꯜꯁꯅ ꯀꯅꯛꯅꯕꯒꯤ ꯃꯊꯛꯇ ꯂꯝꯕꯤ ꯑꯗꯨꯗ ꯑꯁꯥꯝ ꯔꯥꯏꯐꯜꯁꯅ ꯁ꯭ꯇꯦꯠ ꯐꯣꯔꯁ ꯑꯃꯠꯇ ꯆꯪꯍꯟꯗꯅ ꯂꯥꯛꯈꯤꯕꯅꯤ꯫ ꯑꯗꯨꯕꯨ ꯉꯁꯤ ꯑꯣꯄꯔꯦꯁꯟ ꯆꯠꯊꯕ ꯃꯇꯝꯗꯗꯤ ꯑꯁꯥꯝ ꯔꯥꯏꯐꯜꯁꯅ ꯉꯥꯛꯂꯤꯕ ꯃꯐꯝ ꯑꯃꯗꯤ BSFꯀꯤ ꯄꯣꯁꯠ ꯃꯌꯥꯗ ꯂꯩꯔꯤꯕ ꯀꯨꯀꯤ ꯈꯨꯠꯂꯥꯏ ꯄꯥꯏꯕ ꯁꯤꯡ ꯑꯗꯨꯒꯤ ꯕꯪꯀꯔ ꯀꯌꯥ ꯁꯥꯗꯨꯅ ꯂꯩꯔꯝꯈꯤꯕꯅꯤ꯫ ꯆꯤꯃꯦꯝꯈꯨꯟꯗ ꯑꯣꯄꯔꯦꯁꯟ ꯆꯠꯊꯕꯗ ꯀꯨꯀꯤ ꯃꯤꯂꯤꯇꯦꯟꯠꯁꯤꯡꯅ ꯁꯦꯝꯗꯨꯅ ꯊꯝꯂꯝꯕ ꯄꯣꯝꯄꯤ ꯕꯣꯝ ꯀꯥꯞꯅꯕ ꯅꯣꯡꯃꯩ 8, ꯄꯣꯝꯄꯤ ꯕꯣꯝ 5, ꯕꯦꯔꯦꯜ ꯅꯣꯡꯃꯩ 5, ꯃꯔꯨ 162, ꯕꯨꯂꯦꯠ ꯄ꯭ꯔꯨꯐ ꯖꯦꯀꯦꯠ 2, ꯍꯦꯜꯃꯦꯠ 1, ꯕꯥꯎꯐꯤꯡ ꯍꯦꯟꯗꯁꯦꯠ 4, ꯁ꯭ꯃꯥꯔꯠꯐꯣꯟ 5, ꯅꯣꯀꯤꯌꯥ ꯀꯤꯄꯦꯗ ꯃꯣꯕꯥꯏꯜ 1, ꯕꯖꯥꯖ ꯑꯦꯗꯚꯦꯟꯆꯔ ꯕꯥꯏꯛ 1, ꯑꯦꯛꯇꯤꯚꯥ 4G ꯁ꯭ꯀꯨꯇꯔ 1, ꯀꯦꯟꯕꯣ ꯕꯥꯏꯛ 2, ꯀꯦꯁ ꯔꯤꯁꯤꯞ ꯕꯨꯛ 1 ꯌꯥꯎꯅ ꯑꯇꯩ ꯄꯣꯠꯂꯝ ꯀꯌꯥꯒ ꯀꯣꯟꯅꯅ ꯆꯤꯃꯦꯝꯈꯨꯟꯗꯒꯤ ꯈꯨꯜꯂꯥꯛꯄ ꯌꯥꯎꯅ ꯃꯤꯑꯣꯏ 3 ꯐꯥꯒꯠꯂꯕ ꯃꯇꯨꯡꯗ ꯃꯈꯥ ꯇꯥꯅ ꯊꯤꯖꯤꯟ ꯍꯨꯝꯖꯤꯟꯅꯕꯒꯤꯗꯃꯛ ꯇꯦꯡꯅꯧꯄꯜ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯑꯃꯔꯣꯝꯗ ꯑꯁꯥꯝ ꯔꯥꯏꯐꯜ ꯑꯃꯗꯤ BSFꯅ ꯄꯨꯡ 24 ꯆꯨꯞꯅ ꯉꯥꯛ ꯁꯦꯟꯕꯒꯤ ꯊꯕꯛ ꯆꯠꯊꯔꯤꯕ 26 ꯁꯦꯛꯇꯔ ARꯒꯤ 21st AR ꯀꯦꯝꯞꯇꯒꯤ ꯈꯥꯔꯣꯝꯗ ꯀꯤꯂꯣꯃꯤꯇꯔ ꯑꯃꯁꯨ ꯐꯥꯗꯕ ꯍꯦꯛ ꯅꯥꯇꯣꯟ ꯁꯨꯃꯥꯡꯗ ꯂꯩꯕꯒ ꯆꯞ ꯃꯥꯟꯅꯔꯤꯕ ꯀꯦꯝꯞꯇꯒꯤ ꯍꯦꯛ ꯌꯦꯡꯊꯕꯗ ꯏꯉꯥꯟ ꯉꯥꯟꯅ ꯎꯕ ꯑꯗꯨꯒ ꯑꯌꯥꯝꯕ ꯃꯇꯝꯗ ꯄꯂꯦꯜ ꯀꯩꯊꯦꯜꯗ 21 ARꯒꯤ ꯄꯔꯁꯅꯦꯜꯁꯤꯡꯅ ꯆꯦꯛꯁꯤꯟꯅ ꯉꯥꯛ ꯁꯦꯟꯗꯨꯅ ꯂꯩꯔꯤꯕ ꯑꯗꯨꯒ ꯄꯨꯂꯤꯁ ꯐꯥꯎꯕ ꯆꯪꯍꯟꯗꯅ ꯊꯝꯂꯤꯕ ꯃꯐꯝꯗ ꯂꯩꯕ ꯁꯣꯃꯤꯜ ꯑꯃꯕꯨ ꯃꯩ ꯊꯥꯔꯝꯕꯒꯤ ꯊꯧꯗꯣꯛ ꯑꯁꯤꯒꯤ ꯇꯦꯛꯆꯥꯛ ARꯅ ꯄꯨꯐꯝ ꯊꯣꯛꯏ꯫ ꯆꯦꯟꯅꯕ ꯃꯤꯑꯣꯏꯁꯤꯡ ꯂꯩꯉꯥꯛꯅ ꯑꯊꯨꯕ ꯃꯇꯝꯗ ꯐꯥꯗꯨꯅ ꯆꯩꯔꯥꯛ ꯄꯤꯒꯗꯕꯅꯤ, ꯂꯣꯏꯅꯅ ꯃꯩ ꯊꯥꯔꯝꯂꯤꯕ ꯑꯦꯔꯤꯌꯥ ꯑꯗꯨꯗ ꯑꯍꯦꯟꯕ ꯁ꯭ꯇꯦꯠ ꯐꯣꯔꯁ ꯊꯝꯕꯤꯌꯨ ꯍꯥꯏꯅ ꯌꯨꯅꯥꯏꯇꯦꯗ ꯀꯝꯃꯤꯇꯤ ꯄꯂꯦꯜꯅ ꯑꯄꯤꯜ ꯇꯧꯔꯛꯂꯤ꯫ ꯄꯂꯦꯜ ꯃꯅꯤꯡ ꯂꯩꯀꯥꯏꯗꯒꯤ ꯃꯨꯇꯨꯝ ꯔꯕꯤꯆꯟꯗ꯭ꯔꯒꯤ ꯁꯣꯃꯤꯜ ꯃꯩ ꯊꯥꯔꯝꯕ ꯑꯗꯨꯒ ꯃꯔꯤ ꯂꯩꯅꯅ ꯉꯁꯤ ꯄꯂꯦꯜꯗ ꯄꯥꯎꯃꯤꯁꯤꯡꯒ ꯎꯅꯕ ꯑꯃꯗ ꯀꯝꯃꯤꯇꯤꯒꯤ ꯀꯟꯚꯦꯅꯔ ꯖꯤꯕꯟꯅ ꯉꯁꯤ ꯃꯩ ꯆꯥꯛꯂꯤꯕ ꯑꯦꯔꯤꯌꯥ ꯑꯁꯤ 26 ꯁꯦꯛꯇꯔꯒꯤ ꯃꯈꯥꯗ ꯂꯩꯕ 21 ꯑꯁꯥꯝ ꯔꯥꯏꯐꯜ ꯑꯃꯗꯤ BSFꯅ ꯉꯥꯛ ꯁꯦꯟꯗꯨꯅ ꯂꯥꯛꯂꯤ꯫ ꯍꯥꯏꯔꯤꯕ ꯂꯝꯕꯤ ꯑꯁꯤꯗ ꯁ꯭ꯇꯦꯠ ꯐꯣꯔꯁ ꯐꯥꯎꯕ ꯆꯪꯍꯟꯗꯅ ꯂꯩꯔꯛꯄꯅꯤ꯫ ꯑꯗꯨꯕꯨ ꯉꯁꯤ ꯅꯣꯡꯉꯥꯜꯂꯝꯗꯥꯏꯗ ꯀꯨꯀꯤ ꯈꯨꯠꯂꯥꯏ ꯄꯥꯏꯕꯁꯤꯡꯅ ꯁꯣꯃꯤꯜ ꯃꯩ ꯊꯥꯔꯝꯕ ꯃꯇꯨꯡꯗ ꯆꯠꯊꯈꯤꯕ ꯊꯤꯕ ꯍꯨꯝꯕ ꯑꯗꯨꯗ ꯀꯨꯀꯤ ꯈꯨꯠꯂꯥꯏ ꯄꯥꯏꯕꯁꯤꯡꯒꯤ ꯕꯪꯀꯔ ꯀꯌꯥ ꯂꯩꯔꯝꯕ ꯑꯃꯗꯤ ꯈꯨꯠꯁꯨ ꯈꯨꯠꯂꯥꯏ ꯀꯌꯥ ꯐꯥꯒꯠꯈꯤ꯫ ꯑꯁꯨꯝꯅ ꯁꯦꯟꯇ꯭ꯔꯦꯜ ꯐꯣꯔꯁꯦꯁꯅ ꯉꯥꯛꯂꯤꯕ ꯃꯐꯝꯗ ꯆꯠꯊꯔꯛꯂꯤꯕ ꯀꯥ ꯍꯦꯟꯕ ꯊꯧꯗꯣꯛ ꯑꯁꯤꯅ ꯄꯂꯦꯜꯒꯤ ꯃꯤꯌꯥꯝꯅ ꯑꯁꯥꯝ ꯔꯥꯏꯐꯜꯁ ꯑꯃꯗꯤ BSFꯇ ꯊꯥꯖꯕ ꯉꯝꯗ꯭ꯔꯦ꯫ ꯃꯔꯝ ꯑꯁꯤꯅ ꯄꯂꯦꯜꯗꯒꯤ ꯑꯥꯏꯃꯣꯜ ꯆꯠꯄꯒꯤ ꯂꯝꯕꯤ ꯑꯁꯤꯗ ꯑꯍꯦꯟꯕ ꯁ꯭ꯇꯦꯠ ꯐꯣꯔꯁꯁꯤꯡ ꯗꯤꯄ꯭ꯂꯣꯏ ꯇꯧꯕꯤꯌꯨ, ꯂꯣꯏꯅꯅ ꯉꯁꯤꯒꯤ ꯃꯤꯜ ꯃꯩ ꯊꯥꯔꯝꯕ ꯑꯗꯨꯗ ꯆꯦꯟꯅꯕ ꯃꯤꯑꯣꯏꯁꯤꯡꯅꯤ ꯍꯥꯏꯗꯨꯅ ꯐꯥꯔꯤꯕ ꯃꯤꯑꯣꯏ 3 ꯑꯁꯤꯁꯨ ꯊꯥꯗꯣꯛꯇꯅ ꯃꯈꯣꯏꯒꯤ ꯃꯊꯛꯇ ꯂꯣꯒꯤ ꯑꯀꯟꯕ ꯆꯩꯔꯥꯛ ꯄꯤꯕꯤꯌꯨ ꯍꯥꯏꯈꯤ꯫ एप्रिल तांग 11 तांग 23 की लोनबा नोयाई मतों पुंग अनि चौराना पुंग अनि खा हेल्प स्वाइसिदा अखोय पलेल कैथेनदगे नंगो पांगना को एमो लंबी सिदा मीटर यांखाई मतों चमजिलगा लैबा अखोय मैदै सिंगे मुतुम रविचंद्र हाइबा को याम सिगे अखोय सोमिलमा अखोय मरोयना अखोय की खुलाई पाइब सिंगना अखोय संगा गांदा हारिबा सोमिल से अखोय करिगुमतो लौबा यादना अखोय तुमना मै थादो बिरमले मधुदा अखोयना हाइबा थौदोक्सिदा अखोय याम पेजदबा मना हाइबा हौजी हौजी अखोय मिल लैबसिगी हेक मागी मायोंगनबसिदा अखोय सेंट्रल फोर्स को BSF ना अखोय मसि ngaga लैबा दुगु मखोय मखुम अमनेबा अखोयना खंजरिबना हौजी हौजी अदुगुंबा सेंट्रल फोर्स लैना मखोयगी मिमांगा असिगुंबा लमहेन तुहेनबा कुकी खुलाई पाइबसिंगसिना चमसलागा मखोयना तौनिंगबा मतमदा मै थानिंगबा मतमदा मी पुनिंगबा मतमदा चमसलागा मखोयना हारिबा सिगुंबा पोरमा बै मै थागा मांगनगी बाइबसे अखोय यामना मदुगी नुंगाइतबदो अखोय खुंदोकचरी मरोयना हारिबा जगासिदा टेक्नोपॉल SP की कंट्रोल मखादा BSF सिंग लैना पांथोकीबा थाबक ओइबनिना
ꯑꯩꯈꯣꯏ ꯃꯁꯤ ꯌꯥꯝꯅ ꯊꯃꯣꯏ ꯁꯦꯡꯅ ꯅꯨꯡꯉꯥꯏꯖꯗꯦ ꯑꯗꯨꯒ ꯍꯥꯏꯔꯤꯕ ꯂꯩꯔꯤꯕ ꯖꯒꯥꯁꯤ ꯅꯠꯇꯅ ꯑꯩꯈꯣꯏ ꯍꯥꯏꯔꯤꯕ ꯃꯐꯝꯁꯤꯗꯒꯤ ꯄꯂꯦꯜ ꯀꯩꯊꯦꯜꯁꯤ ꯁꯨꯞꯅꯒꯤ ꯃꯤꯇꯔ 50ꯃꯨꯛꯇ ꯂꯥꯛꯂꯝꯕ ꯃꯐꯝ ꯑꯣꯏꯕ ꯍꯥꯏꯔꯤꯕ ꯑꯁꯤꯗꯁꯨ ꯑꯩꯈꯣꯏ ꯑꯁꯥꯝ ꯔꯥꯏꯐꯜ ꯁ꯭ꯇꯦꯠ ꯐꯣꯔꯁꯁꯤꯡ ꯃꯔꯥꯡ ꯀꯥꯏꯅ ꯑꯩꯈꯣꯏ ꯈꯨꯔꯛ ꯍꯥꯡꯗꯅ ꯂꯩꯕ ꯃꯐꯝ ꯑꯃ ꯍꯥꯏꯔꯤꯕ ꯖꯒꯥꯁꯤꯗ ꯃꯇꯧ ꯀꯔꯝꯅ ꯑꯩꯈꯣꯏꯒꯤ ꯀꯔꯝꯕ ꯇꯥꯟꯖꯥꯗ ꯆꯪꯉꯛꯑꯀꯥꯟꯗ ꯁꯦꯀꯨꯔꯤꯇꯤꯒꯤ ꯑꯍꯣꯕ ꯃꯌꯥꯝ ꯑꯃꯅ ꯑꯩꯈꯣꯏ ꯃꯗꯨꯒꯤ ꯈꯨꯗꯣꯡꯆꯥꯕ ꯂꯧꯔꯒ ꯍꯥꯏꯔꯤꯕ ꯑꯩꯈꯣꯏꯒꯤ ꯊꯧꯗꯣꯛꯁꯦ ꯊꯣꯛꯍꯟꯈꯤꯕꯅꯣ ꯑꯗꯨꯅ ꯍꯥꯏꯔꯤꯕ ꯈꯨꯗꯤꯡꯃꯛꯁꯤꯡ ꯑꯁꯤ ꯑꯩꯈꯣꯏ ꯃꯔꯤ ꯂꯩꯅꯕ ꯑꯩꯈꯣꯏ ꯁ꯭ꯇꯦꯠ ꯐꯣꯔꯁꯁꯤꯡ ꯑꯃꯗꯤ ꯑꯩꯈꯣꯏ ꯂꯩꯉꯥꯛꯅ ꯃꯁꯤ ꯑꯩꯈꯣꯏ ꯆꯞ ꯆꯥꯅ ꯃꯁꯤꯒꯤ ꯗꯥꯏꯇꯁꯤ ꯑꯩꯈꯣꯏ ꯂꯧꯕꯤꯒꯗꯕꯅꯤ ꯃꯔꯨꯑꯣꯏꯅ ꯑꯩꯈꯣꯏꯅ ꯄꯦꯟꯖꯗ꯭ꯔꯤꯕꯁꯤ ꯀꯔꯤꯅꯣ ꯍꯥꯏꯔꯒ ꯑꯩꯈꯣꯏ ꯃꯇꯝ ꯀꯌꯥꯒꯤ ꯃꯃꯥꯡꯗꯒꯤ ꯑꯩꯈꯣꯏ ꯄꯂꯦꯜꯁꯤꯗ ꯑꯩꯈꯣꯏ ꯄꯂꯦꯜ ꯀꯩꯊꯦꯜꯁꯤꯗ ꯑꯩꯈꯣꯏ ꯃꯍꯧꯁꯥꯒꯤ ꯑꯩꯈꯣꯏ ꯐꯤꯕꯝꯗ ꯑꯩꯈꯣꯏ ꯍꯟꯖꯤꯜꯂꯛꯂꯦ ꯍꯥꯏꯅ ꯑꯩꯈꯣꯏꯅ ꯂꯩꯕ ꯑꯩꯈꯣꯏ ꯃꯇꯝꯁꯤꯗ ꯑꯁꯤꯒꯨꯝꯕ ꯑꯩꯈꯣꯏ ꯁꯦꯀꯨꯔꯤꯇꯤꯁꯤꯡꯁꯤꯒꯤ ꯌꯥꯝꯅ ꯑꯁꯣꯏꯕ ꯃꯈꯣꯏꯒꯤ ꯅꯦꯒ꯭ꯂꯤꯖꯦꯟꯁꯤꯡ ꯑꯗꯨꯅ ꯑꯩꯈꯣꯏ ꯑꯁꯤꯒꯨꯝꯕ ꯄꯥꯝꯗꯕꯁꯤꯡ ꯑꯁꯤ ꯃꯇꯨꯡꯗ ꯑꯩꯈꯣꯏ ꯊꯧꯗꯣꯛ ꯀꯌꯥ ꯑꯃ ꯑꯩꯈꯣꯏ ꯊꯣꯛꯂꯛꯄ ꯌꯥꯕꯒꯤ ꯑꯣꯏꯊꯣꯛꯄ ꯂꯩ ꯑꯗꯨꯅ ꯍꯥꯏꯔꯤꯕꯁꯤꯡ ꯑꯁꯤ ꯑꯩꯈꯣꯏ ꯃꯈꯥ ꯇꯥꯅ ꯊꯣꯛꯇꯅꯕ ꯃꯗꯨ ꯑꯃꯨꯛꯀ ꯇꯧꯕꯤꯕ ꯐꯩ